ꯑꯩꯈꯣꯏ ꯕꯥꯅ ꯉꯁꯥꯏ ꯍꯥꯏꯔꯝꯕꯗꯨꯕꯨ ꯂꯥꯏꯔꯤꯛ ꯅꯣꯡꯃꯗ ꯄꯨꯡ 6-8 ꯄꯥꯎ ꯍꯥꯏꯕꯀꯣ ꯑꯗꯣ ꯑꯩ ꯉꯁꯤꯒꯤ ꯇꯨꯝ ꯍꯧꯒꯠꯂꯦ ꯑꯗꯒꯤꯗꯤ ꯃꯥꯏ ꯃꯤꯠ ꯇꯥꯊꯣꯛꯑꯦ ꯆꯥ ꯅꯨꯡ ꯊꯛꯇꯣꯛꯑꯦ ꯑꯗꯩ ꯍꯧꯖꯤꯛ ꯒꯦꯝ ꯁꯥꯟꯅꯔꯤꯅꯦꯕꯀꯣ ꯄꯨꯡ 6 ꯄꯥꯗꯣꯏꯕ ꯑꯣꯀꯦ ꯉꯁꯤ ꯑꯌꯨꯛ ꯑꯊꯦꯡꯕꯗ ꯑꯉꯥꯡ ꯑꯃ ꯅꯣꯡꯃꯩꯅ ꯀꯥꯞꯄꯒ ꯍꯥꯠꯂꯝꯂꯦ ꯃꯁꯤꯗꯤ ꯑꯉꯥꯡꯁꯤꯕꯨ ꯂꯥꯏꯔꯤꯛ ꯄꯥꯔꯤꯖꯥꯠꯂꯅꯦ ꯑꯝꯇ ꯇꯨꯃꯤꯟꯅ ꯑꯝꯇ ꯌꯦꯡꯒꯦꯀꯣ ꯉꯁꯥꯏ ꯂꯥꯏꯔꯤꯛꯀꯁꯦ ꯐꯃꯨꯡꯗ ꯊꯥꯔ ꯂꯩꯔꯦ ꯄꯥꯔꯤꯅꯦ ꯍꯥꯏꯕ ꯑꯩꯅ ꯉꯁꯤꯒꯤ ꯆꯦꯞꯇꯔ ꯌꯦꯡꯁꯤ ꯀꯌꯥꯔꯛ ꯁꯨꯔꯦ ꯅꯪ ꯉꯁꯥꯏꯗꯒꯤꯅꯤ ꯅꯪꯅ ꯃꯦꯠꯂꯒ ꯂꯩꯗꯣ ꯐꯣꯟꯗꯣ ꯑꯗꯨꯗꯤ ꯅꯪ ꯑꯌꯣ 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 ꯈꯪꯕ꯭ꯔꯥ ꯂꯥꯏꯔꯤꯛ ꯄꯥꯅꯤꯡꯗ꯭ꯔꯗꯤ ꯆꯩ ꯆꯥ ꯇꯥꯕ ꯕꯥ ꯅꯪꯅ ꯀꯜꯂꯛꯄꯗꯣ ꯍꯥꯀꯠꯆꯩꯌꯦ ꯑꯌꯣ ꯏꯃꯥ ꯑꯩ ꯃꯇꯨꯡꯗꯒꯤ ꯂꯥꯏꯔꯤꯛ ꯐꯖꯅ ꯄꯥꯖꯔꯒꯦ ꯕꯥ